आज हम लितान एरिया में है और हम लोगों का ये जगह है। हम लोग घर में था और फिर हम लोगों का घर जलाया गया, हम लोगों का घर से भगाया गया और हम लोगों का जाए तो जाए कहाँ, रोड पे लेके आ गया और हम रोड में बैठा हुआ है और उसमें भी वो लोगों ने सारा का सारा ये गैस चलाया और फिर उसके बाद हम लोगों को भगाने की कोशिश कर रहा है। ꯄꯨꯔꯒ ꯀꯨꯀꯤ ꯈꯣꯏꯒ ꯄꯨꯜꯂꯒ ꯌꯨꯝꯁꯨ ꯃꯩ ꯊꯥꯟꯃꯤꯔ ꯂꯩꯌꯦꯕ꯫ ꯑꯗꯨꯒ ꯀꯨꯀꯤ ꯁꯤꯄꯥꯏꯁꯤꯡꯅꯗꯤ ꯀꯨꯀꯤꯁꯤꯡꯒꯤ ꯃꯤꯁꯤꯡꯕꯨ ꯃꯣꯏꯒꯤ ꯒꯥꯔꯤ ꯃꯅꯨꯡꯗꯁꯨ ꯄꯨꯔ ꯄꯨꯔꯒ ꯀꯟꯕꯤꯔꯒ ꯂꯩꯌꯦꯕ꯫ ꯑꯗꯨꯒ ꯑꯩꯈꯣꯏ ꯇꯥꯡꯈꯨꯜ ꯅꯥꯒꯥꯁꯤꯡꯕꯨꯗꯤ ꯐ꯭ꯔꯤꯅ ꯊꯥꯗꯣꯔ ꯃꯣꯏꯅ ꯑꯦꯇꯦꯛ ꯇꯧꯔ ꯂꯩꯌꯦ꯫ ꯃꯈꯣꯏꯕꯨꯗꯤ ꯆꯥꯅꯤꯡꯉꯥꯏ ꯊꯛꯅꯤꯡꯉꯥꯏꯁꯨ ꯑꯁꯥꯝ ꯔꯥꯏꯐꯜꯁꯤꯡꯅ ꯂꯣꯏꯅꯃꯛ ꯁꯞꯄꯣꯔꯠ ꯇꯧꯔꯒ ꯂꯩꯌꯦ꯫ ꯑꯗꯨꯒ ꯁꯤ ꯀꯨꯀꯤ ꯆꯦꯄꯨꯗꯁꯨ ꯍꯧꯖꯤꯛ ꯁꯤꯄꯥꯏꯁꯤꯡꯁꯤꯅ ꯂꯣꯏꯅꯃꯛ ꯄ꯭ꯔꯣꯇꯦꯛ ꯇꯧꯔꯒ ꯃꯈꯣꯏꯗꯤ ꯃꯣꯏꯅ ꯅꯍꯥꯟꯁꯨ ꯁꯤꯗ ꯆꯦꯄꯨꯗꯒꯤ ꯊꯣꯡꯔꯣꯝꯗꯒꯤꯅ ꯁꯤꯄꯥꯏꯁꯤꯡꯅ ꯑꯁꯥꯝ ꯔꯥꯏꯐꯜꯁꯤꯡꯅ ꯃꯃꯥꯡꯗ ꯂꯥꯛꯂꯒ ꯀꯨꯀꯤꯒꯤ ꯃꯅꯨꯡꯁꯤꯡꯅ ꯃꯅꯤꯡꯗ ꯂꯥꯛꯑꯒ ꯑꯦꯇꯦꯛ ꯇꯧꯔꯛꯑꯦꯕ ꯂꯤꯇꯥꯟꯁꯤꯡꯕꯨꯗꯤ꯫ ꯉꯁꯥꯏꯁꯨ ꯅꯣꯡꯃꯩꯅ ꯀꯥꯞꯂꯛꯑꯦ꯫ ꯑꯗꯨ ꯑꯩꯈꯣꯏꯗꯤ ꯀꯔꯤꯁꯨ ꯈꯨꯠꯂꯥꯏꯁꯨ ꯄꯥꯏꯗꯦ꯫ ꯅꯨꯄꯥꯁꯤꯡꯁꯤꯅ ꯀꯥꯔꯇꯨꯁ ꯑꯃ ꯑꯅꯤ ꯄꯥꯏꯔꯒ ꯉꯥꯛꯑꯦ꯫ ꯅꯨꯄꯤꯁꯤꯡꯅ ꯉꯥꯛꯑꯦ, ꯅꯨꯄꯤꯁꯤꯡꯕꯨ ꯆꯠꯂꯣ ꯍꯥꯏ, ꯇꯌꯥꯔ ꯒ꯭ꯌꯥꯁ ꯀꯥꯞꯄꯦ꯫ ꯑꯩꯈꯣꯏꯗꯤ ꯈꯨꯠꯂꯥꯏꯁꯨ ꯑꯃꯠꯇꯁꯨ ꯄꯥꯏꯗꯕꯅꯤꯅ ꯀꯔꯤ ꯎꯄꯥꯏ ꯂꯩ? ꯃꯐꯝꯁꯤꯗ ꯑꯩꯈꯣꯏꯕꯨ ꯃꯩꯅ ꯂꯣꯏꯅꯃꯛ ꯊꯥꯕꯤꯈ꯭ꯔꯦ꯫ ꯑꯗꯨꯒꯤ ꯃꯇꯨꯡꯗ ꯁꯤꯄꯥꯏꯁꯤꯡꯅ ꯆꯪꯕꯁꯨ ꯄꯤꯗ꯭ꯔꯦ, ꯂꯝꯕꯤꯗ ꯊꯝꯃꯦ ꯑꯩꯈꯣꯏꯕꯨ꯫ ꯑꯗꯨ ꯑꯩꯈꯣꯏꯕꯨ ꯀꯔꯝꯍꯥꯏꯅ ꯄꯥꯜꯂꯣ ꯍꯥꯏꯕ꯭ꯔꯥ? ꯑꯁꯤꯒꯨꯝꯕꯁꯤ ꯀꯥꯞꯂꯒ ꯂꯩꯌꯦ ꯍꯧꯖꯤꯛꯃꯛ꯫ ꯂꯣꯏꯅꯃꯛ ꯌꯥꯎꯔꯒ ꯑꯩꯈꯣꯏꯕꯨ ꯑꯁꯨꯃꯥꯏꯅ ꯑꯣꯠꯂꯒ ꯂꯩꯈ꯭ꯔꯦ꯫ ꯑꯗꯨ ꯑꯩꯈꯣꯏ ꯀꯔꯝꯍꯥꯏꯅ ꯍꯤꯡꯉꯣꯔꯥ? ꯇꯨꯝꯅꯤꯡꯉꯥꯏꯁꯨ ꯂꯩꯇ꯭ꯔꯦ, ꯆꯥꯅꯤꯡꯉꯥꯏꯁꯨ ꯂꯩꯇ꯭ꯔꯦ꯫ ꯀꯔꯝꯍꯥꯏꯅ ꯍꯤꯡꯉꯣ ꯍꯥꯏꯕ꯭ꯔꯥ? ꯑꯗꯨꯒꯤ ꯑꯩꯈꯣꯏꯒꯤ ꯔꯥꯏꯠ ꯄꯤꯕꯤꯌꯣ ꯍꯥꯏꯅ ꯑꯩꯈꯣꯏꯅ ꯌꯨꯝꯗ ꯆꯪꯒꯦ ꯍꯥꯏꯅ ꯇꯧꯕꯅꯤ꯫ ꯑꯗꯨꯗ ꯃꯈꯣꯏꯅ ꯌꯥꯗꯕꯅꯤ꯫ Ishina mazang sak mara, ihiva ithum ishim leida leiye, nathum zang khavai jaka ama leimane da ishina namshok dak leine chili. This is the proof. that they are throwing this tear gas. Ithumli shanaobingli hena samachitna naolaga pamda leida hi. Hina proof ne, athumna ithumli shidi. Ithumva khikha maleimane, khikhala masingmane, laga langmeida athumna nongmei khikhi singhao e jaokda ithumli hiyākha hiwui eina rot marat ngarak ngasakda khaleine hi.